ꯃꯇꯝꯕꯨ ꯃꯅꯤꯡ ꯍꯜꯍꯟꯕ ꯉꯝꯕ꯭ꯔꯅꯦ? ꯉꯝꯗꯦ꯫ ꯍꯧꯖꯤꯛ ꯐꯥꯎꯕ ꯆꯥꯎꯈꯠꯂꯦ ꯍꯥꯏꯔꯤꯕ ꯁꯥꯏꯟꯁꯅ ꯃꯇꯝꯕꯨ ꯃꯅꯤꯡ ꯍꯜꯍꯟꯕ ꯉꯝꯗ꯭ꯔꯤ꯫ ꯇꯥꯏꯝ ꯑꯦꯟ ꯁ꯭ꯄꯦꯁꯀꯤ ꯃꯇꯥꯡꯗ ꯁꯥꯏꯟꯇꯤꯁ ꯀꯌꯥꯅ ꯂꯦꯞꯇꯅ ꯊꯤꯖꯤꯟꯗꯨꯅ ꯍꯣꯠꯅꯔꯤ꯫ ꯂꯥꯏꯄꯣꯛꯅꯤ ꯍꯥꯏꯅ ꯂꯧꯅꯔꯤꯕ ꯑꯥꯏꯟꯁꯇꯥꯏꯟꯃꯛꯅꯁꯨ ꯈꯨꯠ ꯊꯥꯕ ꯍꯧꯔꯝꯂꯤꯕꯅꯤ꯫ ꯑꯥꯏꯟꯁꯇꯥꯏꯟꯒꯤ ꯃꯇꯨꯡ ꯏꯟꯗꯨꯅ ꯖꯤꯅꯤꯌꯁ ꯀꯌꯥ ꯑꯃꯁꯨ ꯃꯈꯜ ꯃꯈꯥ ꯀꯌꯥꯒꯤ ꯑꯪꯀ ꯈꯣꯠꯇꯨꯅ ꯃꯇꯝꯕꯨ ꯃꯅꯤꯡ ꯍꯜꯍꯟꯅꯅꯕ ꯍꯣꯠꯅꯗꯨꯅ ꯂꯥꯛꯂꯤ꯫ ꯂꯥꯏꯕꯛ ꯊꯤꯕꯗꯤ ꯉꯁꯤ ꯐꯥꯎꯕ ꯉꯝꯗ꯭ꯔꯤ꯫ ꯉꯁꯤꯒꯤ ꯚꯤꯗꯤꯑꯣ ꯑꯁꯤ ꯃꯇꯝꯒꯤ ꯃꯇꯥꯡꯗꯃꯛꯇꯤ ꯅꯠꯇꯦ, ꯑꯗꯨꯕꯨ ꯃꯇꯝꯕꯨ ꯃꯅꯤꯡ ꯍꯜꯍꯟꯅꯤꯡꯕ ꯐꯥꯎꯔꯛꯂꯕ ꯃꯤꯑꯣꯏ ꯀꯌꯥꯒꯤꯅꯤ꯫ ꯅꯍꯥꯛꯁꯨ ꯌꯥꯎꯔꯝꯂꯒꯗꯤ ꯁꯣꯏꯗꯅ ꯂꯣꯏꯕ ꯐꯥꯎꯕ ꯌꯦꯡꯕꯤꯌꯨ ꯅꯠꯇ꯭ꯔꯒ ꯇꯥꯕꯤꯌꯨ꯫ ꯏꯟꯗꯤꯌꯥꯒꯤ ꯑꯣꯏꯅ ꯃꯅꯤꯄꯨꯔꯁꯨ ꯗ꯭ꯔꯒ ꯌꯨꯖꯔꯁ ꯌꯥꯝꯅ ꯂꯩꯕ ꯂꯝ ꯑꯃꯅꯤ꯫ ꯇꯥꯕꯗ ꯉꯛꯅꯁꯨ ꯊꯣꯛꯂꯝꯂꯔꯣꯏ, ꯃꯔꯝꯗꯤ ꯃꯅꯤꯄꯨꯔꯗ ꯃꯤꯑꯣꯏ 100ꯒꯤ ꯃꯅꯨꯡꯗ 10.1ꯗꯤ ꯍꯤꯔꯣꯏꯟ ꯁꯤꯖꯤꯟꯅꯩ ꯍꯥꯏꯕ 2023ꯒꯤ ꯔꯤꯄꯣꯔꯠ ꯐꯥꯎꯕ ꯂꯩꯔꯤꯕꯅꯤ꯫ ꯅꯍꯥꯛꯀꯤ ꯏꯃꯨꯡꯗ ꯅꯠꯇ꯭ꯔꯒ ꯀꯩꯔꯣꯏ ꯂꯩꯀꯥꯏꯗ ꯗ꯭ꯔꯒ ꯁꯤꯖꯤꯟꯅꯗꯕ ꯃꯤꯑꯣꯏ ꯏꯔꯩ ꯂꯩꯅꯗ꯭ꯔꯕꯅꯤ꯫ "ꯑꯁꯤꯒꯤ ꯑꯉꯥꯡꯁꯦ ꯗ꯭ꯔꯒ ꯀꯥꯞꯄꯅꯤ, ꯗ꯭ꯔꯒ ꯆꯥꯕꯅꯤ, ꯃꯈꯣꯏꯒ ꯃꯥꯟꯅꯔꯨꯅꯨꯀꯣ" ꯍꯥꯏꯕꯅꯆꯤꯡꯕ ꯋꯥꯐꯝ ꯐꯥꯎꯕ ꯍꯥꯏꯕ ꯌꯥꯎꯔꯝꯂꯒꯅꯤ꯫ ꯅꯠꯇ꯭ꯔꯒꯅ, "ꯀꯔꯤꯒꯤꯅꯣ ꯅꯪꯅ ꯁꯤꯒꯨꯝꯕ ꯊꯕꯛ ꯇꯧꯔꯤꯕꯁꯤꯕꯣ? ꯑꯩꯈꯣꯏꯕꯨ ꯃꯥꯏ ꯊꯝꯐꯝ ꯂꯩꯇ꯭ꯔꯦ" ꯍꯥꯏꯕꯁꯨ ꯌꯥꯎꯔꯝꯕ ꯌꯥꯏ꯫ ꯗ꯭ꯔꯒ ꯆꯥꯔꯤꯉꯩꯗꯗꯤ ꯀꯔꯤꯃꯠꯇ ꯈꯪꯗ꯭ꯔꯕꯁꯨ, ꯋꯥꯈꯜ ꯇꯥꯔꯛꯄ ꯃꯇꯝꯗꯗꯤ ꯑꯩꯅ ꯇꯧꯔꯤꯕꯁꯤ ꯇꯣꯛꯂꯒꯦ ꯈꯟꯕ ꯗ꯭ꯔꯒ ꯌꯨꯖꯔꯁ ꯀꯌꯥ ꯑꯃꯁꯨ ꯌꯥꯎꯔꯤꯕꯅꯤ꯫ ꯇꯣꯛꯂꯒꯦ ꯈꯟꯅ ꯈꯟꯅ ꯉꯝꯗ꯭ꯔꯤꯕ ꯀꯔꯤꯒꯤꯅꯣ? ꯑꯗꯨꯒ ꯑꯩꯒꯤ ꯏꯃꯨꯡꯗ ꯗ꯭ꯔꯒ ꯆꯥꯕ ꯌꯥꯎꯗ꯭ꯔꯤ, ꯑꯗꯨꯅ ꯀꯔꯤꯁꯨ ꯀꯥꯏꯗꯦ ꯍꯥꯏꯗꯨꯅ ꯂꯩꯊꯣꯛꯄꯗꯤ ꯆꯨꯝꯒꯗ꯭ꯔꯅꯦ? ꯈꯨꯟꯅꯥꯏꯁꯤꯗ ꯂꯩꯃꯤꯟꯅꯔꯤꯕ ꯃꯤꯑꯣꯏꯁꯤꯡꯅ ꯗ꯭ꯔꯒ ꯆꯥꯔꯒ ꯀꯩꯔꯣꯏ ꯂꯩꯀꯥꯏꯗ ꯍꯧꯒꯠ ꯀꯥꯡꯈꯠꯃꯤꯟꯅꯔꯛꯂꯤꯕ ꯏꯆꯥꯁꯤꯡꯒꯤ ꯃꯁꯨꯡ ꯃꯃꯥꯟꯅꯕ ꯃꯃꯥꯟꯅꯕꯤꯁꯤꯡꯅ ꯗ꯭ꯔꯒꯇ ꯂꯥꯏꯆꯨꯗꯨꯅ ꯂꯩꯔꯒ ꯑꯩꯒꯤ ꯏꯆꯥꯗꯤ ꯆꯥꯗꯦ ꯍꯥꯏꯗꯨꯅ ꯂꯩꯊꯣꯛꯂꯕꯗꯤ ꯏꯆꯥꯅ ꯆꯥꯔꯛꯄ ꯉꯥꯏꯕꯒꯨꯝ ꯊꯣꯛꯂꯣꯏꯗ꯭ꯔꯥ? ꯉꯁꯤ ꯑꯩꯅ ꯍꯪꯂꯤꯕ ꯋꯥꯍꯪ ꯑꯁꯤ ꯏꯇꯣꯝꯇ ꯍꯪꯖꯕꯗ ꯑꯀꯤꯕ ꯑꯃ ꯐꯥꯎꯔꯛꯄꯗꯒꯤ ꯑꯩꯈꯣꯏꯒꯤ ꯏꯆꯥ ꯏꯅꯥꯎꯁꯤꯡ, ꯃꯅꯤꯄꯨꯔꯒꯤ ꯇꯨꯡꯒꯤ ꯌꯨꯝꯕꯤꯁꯤꯡ ꯑꯁꯤ ꯃꯥꯡꯍꯟꯅꯤꯡꯗꯕꯗꯒꯤ ꯁꯦꯝꯖꯕ ꯚꯤꯗꯤꯑꯣꯅꯤ꯫ ꯊꯋꯥꯏ ꯌꯥꯎꯕꯁꯤꯡꯅ ꯃꯈꯥ ꯇꯥꯅ ꯇꯥꯕꯤꯌꯨ ꯑꯃꯗꯤ ꯌꯦꯡꯕꯤꯌꯨ꯫ ꯊꯋꯥꯏ ꯌꯥꯎꯗꯕꯁꯤꯡꯒꯤꯗꯤ ꯋꯥꯀꯣꯏ ꯁꯨꯔꯒ ꯂꯩ, ꯄꯣꯏꯟꯠꯇ ꯈꯛꯇ ꯍꯥꯏꯗꯦ ꯍꯥꯏꯕꯅꯆꯤꯡꯕ ꯍꯥꯏꯔꯛꯇ꯭ꯔꯤꯉꯩꯗ ꯃꯊꯪꯒꯤ ꯚꯤꯗꯤꯑꯣ ꯑꯃ ꯑꯣꯏꯅ ꯌꯦꯡꯕꯤꯍꯧꯕ ꯌꯥꯒꯅꯤ꯫ ꯑꯩꯗꯤ ꯉꯁꯤ ꯋꯥ ꯑꯔꯨꯕ ꯑꯃ ꯅꯩꯅꯔꯛꯀꯗꯧꯔꯤꯕꯅꯤꯅ ꯇꯦꯟꯁꯤꯟꯕ ꯌꯥꯔꯣꯏꯗꯕ ꯃꯇꯥꯡ ꯌꯥꯝꯅ ꯌꯥꯎꯔꯤ꯫ ꯄꯦꯁꯤꯌꯦꯟꯁ ꯍꯥꯏꯕꯗꯤ ꯈꯥꯡꯕ ꯀꯟꯕꯒꯤ ꯄꯥꯡꯒꯜ ꯂꯩꯇꯕꯁꯤꯡꯒꯤ ꯚꯤꯗꯤꯑꯣ ꯅꯠꯆꯗꯦ ꯍꯥꯏꯖꯔꯤꯕ꯫ ꯉꯁꯤꯒꯤ ꯇꯣꯄꯤꯛ, ꯗ꯭ꯔꯒꯇ ꯂꯥꯏꯆꯨꯔꯝꯕꯗꯒꯤ ꯀꯔꯝꯅ ꯇꯣꯛꯂꯛꯀꯅꯤ? ꯑꯁꯤꯒꯨꯝꯕ ꯚꯤꯗꯤꯑꯣ ꯑꯁꯤ ꯌꯦꯡꯕꯗ ꯀꯥꯟꯅꯩ ꯈꯟꯕꯤꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫ ꯂꯣꯏꯅꯅ ꯄꯨꯝꯅꯃꯛꯅ ꯈꯪꯖꯤꯟꯕꯗ ꯀꯥꯟꯅꯒꯅꯤ ꯈꯟꯕꯤꯔꯒꯗꯤ ꯁꯦꯌꯔ ꯇꯧꯕꯤꯔꯝꯃꯨ꯫ ꯚꯤꯗꯤꯑꯣ ꯑꯁꯤ ꯀ꯭ꯂꯤꯅꯤꯀꯦꯜ ꯍꯦꯜꯞ ꯑꯣꯏꯅ ꯁꯦꯝꯖꯕ ꯅꯠꯆꯗꯦ꯫ ꯚꯤꯗꯤꯑꯣ ꯑꯁꯤꯗ ꯐꯣꯡꯗꯣꯛꯆꯔꯤꯕ ꯑꯁꯤ ꯁꯣꯝꯒꯤ ꯑꯋꯥꯕ ꯈꯔꯗ ꯑꯣꯏꯔꯁꯨ ꯃꯇꯦꯡ ꯄꯥꯡꯅꯕ ꯁꯦꯝꯖꯕꯅꯤ꯫ ꯚꯤꯗꯤꯑꯣ ꯑꯁꯤꯒꯤ ꯀꯥꯟꯅꯕ ꯑꯃꯨꯛ ꯍꯦꯟꯅ ꯂꯧꯕꯤꯒꯦ ꯍꯥꯏꯕ ꯇꯥꯔꯒꯗꯤ ꯄ꯭ꯔꯣꯐꯦꯁꯅꯦꯜ ꯍꯦꯜꯞ ꯇꯥꯟꯅꯕꯤꯌꯨ ꯍꯥꯏꯗꯅ ꯃꯥꯡꯖꯧꯅꯅ ꯊꯝꯖꯍꯧꯒꯦ꯫ ꯗ꯭ꯔꯒꯇ ꯑꯦꯗꯤꯛ ꯑꯣꯏꯔꯛꯄꯒꯤ ꯆꯍꯤ ꯃꯇꯥꯡ ꯂꯩꯇꯦ꯫ ꯃꯁꯤꯗꯤ ꯆꯍꯤ ꯑꯃ ꯍꯦꯛꯇꯗꯒꯤ ꯑꯣꯏꯔꯛꯄ ꯌꯥꯏ꯫ ꯑꯗꯨꯕꯨ ꯈ꯭ꯋꯥꯏꯗꯒꯤ ꯔꯤꯁ꯭ꯛ ꯋꯥꯡꯕ ꯆꯍꯤ ꯃꯇꯥꯡꯁꯤ ꯇꯤꯅꯦꯖꯀꯤ ꯃꯇꯝ ꯑꯁꯤ ꯑꯣꯏꯒꯜꯂꯤ꯫ ꯑꯗꯨꯁꯨ ꯄ꯭ꯔꯤ-ꯇꯤꯟꯁꯇꯒꯤ ꯑꯔꯂꯤ ꯇꯤꯅꯦꯖ, ꯍꯥꯏꯕꯗꯤ ꯆꯍꯤ 10ꯗꯒꯤ 15 ꯐꯥꯎꯕꯁꯤꯅ ꯈ꯭ꯋꯥꯏꯗꯒꯤ ꯔꯤꯁ꯭ꯛ ꯋꯥꯡꯕ ꯀꯥꯡꯂꯨꯞꯅꯤ ꯍꯥꯏꯕ ꯌꯥꯏ꯫ ꯀꯔꯤꯅꯣ ꯈꯪꯗꯕꯒꯤ ꯈꯪꯅꯤꯡꯗꯨꯅ ꯆꯪꯂꯨꯕ ꯂꯝꯕꯤ ꯑꯃꯗ ꯂꯩꯈꯣꯝꯒꯤ ꯀꯣꯝ ꯂꯩꯔꯝꯕꯒꯨꯝꯕꯅꯤ꯫ ꯂꯩꯈꯣꯝꯒꯤ ꯀꯣꯝꯗꯨꯗ ꯄꯨꯊꯗꯨꯅ ꯂꯩꯔꯤꯕ ꯃꯤꯑꯣꯏ ꯑꯗꯨꯗ ꯈꯨꯟꯅꯥꯏꯁꯤꯅ ꯀꯩꯗꯧꯕꯒꯤ ꯆꯪꯂꯨꯔꯤ ꯍꯥꯏꯗꯨꯅ ꯆꯩ ꯊꯥꯡꯗꯨꯅ ꯑꯗꯨꯝ ꯂꯩꯔꯕꯗꯤ ꯊꯣꯔꯛꯄ ꯉꯝꯂꯔꯣꯏ꯫ ꯈꯨꯠ ꯇꯤꯡꯊꯣꯛꯇꯨꯅ ꯅꯠꯇ꯭ꯔꯒꯅ ꯎꯁꯥ ꯑꯃ ꯂꯪꯁꯤꯟꯗꯨꯅ ꯆꯤꯡꯈꯠꯄꯤꯅꯕ ꯍꯣꯠꯅꯕꯤꯔꯝꯁꯤ꯫ ꯀꯥꯎꯕꯤꯒꯅꯨ, ꯅꯍꯥꯛꯀꯤ ꯌꯨꯝꯊꯪꯅꯕꯅ ꯅꯨꯡꯉꯥꯏ ꯌꯥꯏꯐꯔꯤꯕ ꯃꯈꯩ ꯅꯍꯥꯛꯀ ꯅꯨꯡꯁꯤ ꯆꯥꯟꯅꯅ ꯂꯩꯃꯤꯟꯅꯕ ꯉꯝꯒꯅꯤ꯫ ꯅꯍꯥꯛꯅ ꯃꯔꯝ ꯑꯣꯏꯗꯨꯅ ꯏꯃꯨꯡꯒꯤ ꯅꯠꯇ꯭ꯔꯒ ꯂꯩꯀꯥꯏꯒꯤ ꯗ꯭ꯔꯒ ꯑꯦꯗꯤꯛ ꯑꯃꯇꯪ ꯑꯣꯏꯔꯕꯁꯨ ꯅꯣꯔꯃꯦꯜ ꯑꯣꯏꯍꯜꯂꯛꯄ ꯉꯝꯂꯕꯗꯤ ꯂꯥꯏꯅ ꯊꯧꯖꯥꯟꯕꯤꯒꯅꯤ꯫ ꯗ꯭ꯔꯒꯇ ꯂꯥꯏꯆꯨꯔꯕ ꯃꯍꯥꯛꯇꯤ ꯈꯪꯖꯗ꯭ꯔꯕꯅꯤ꯫ ꯈꯪꯖꯗ꯭ꯔꯕꯗꯨ ꯂꯝꯖꯤꯡꯕꯤꯕ ꯂꯥꯟꯒꯗ꯭ꯔꯅꯦ? ꯃꯈꯣꯏꯕꯨ ꯀꯔꯝꯅ ꯂꯝꯖꯤꯡꯕꯤꯕ ꯌꯥꯏ ꯍꯥꯏꯕꯒꯤ ꯄꯥꯝꯕꯩ ꯈꯔꯗꯪ ꯅꯩꯅꯁꯤ꯫ ꯑꯍꯥꯟꯕꯗ, ꯗ꯭ꯔꯒ ꯑꯦꯗꯤꯛ ꯈꯨꯗꯤꯡꯃꯛ ꯃꯇꯦꯡ ꯄꯥꯡꯂꯨꯕꯗꯤ ꯌꯥꯔꯣꯏ꯫ "ꯑꯩ ꯊꯥꯗꯣꯛꯅꯤꯡꯕꯗꯤ ꯀꯨꯏꯔꯕꯅꯤ, ꯉꯝꯗꯕꯒꯤ ꯋꯥꯅꯤ" ꯍꯥꯏꯕ ꯋꯥꯍꯩꯁꯤꯡ ꯑꯁꯤ ꯁꯣꯏꯗꯅ ꯃꯈꯣꯏ ꯅꯣꯡꯃ ꯍꯥꯏꯔꯛꯀꯅꯤ꯫ ꯃꯁꯤ ꯗ꯭ꯔꯒ ꯈꯛꯀꯤ ꯋꯥ ꯅꯠꯇꯦ, ꯌꯨ, ꯀ꯭ꯋꯥ ꯖꯔꯗꯥ, ꯐꯠꯇꯕ ꯍꯩꯅꯕꯤ, ꯃꯁꯤꯗ ꯒꯦꯝꯗ ꯍꯩꯅꯕꯤ, ꯖꯨꯋꯥꯔ ꯁꯥꯟꯅꯕꯗ ꯍꯩꯅꯕꯤ ꯑꯃꯗꯤ ꯑꯩꯈꯣꯏꯅ ꯇꯧꯕ ꯀꯥ ꯍꯦꯟꯕ ꯂꯝꯆꯠ ꯈꯔꯗꯁꯨ ꯑꯗꯨꯃꯛ ꯍꯥꯏꯕ ꯌꯥꯎꯔꯛꯀꯅꯤ꯫ ꯃꯁꯤꯕꯨ ꯄꯣꯖꯤꯇꯤꯚ ꯁꯥꯏꯟꯁ ꯀꯧꯏ꯫ ꯁꯥꯏꯟ ꯑꯁꯤ ꯂꯥꯛꯇ꯭ꯔꯤꯕ ꯃꯤꯗꯗꯤ ꯃꯇꯦꯡ ꯄꯥꯡꯕ ꯋꯥꯒꯅꯤ꯫ ꯑꯗꯨꯅ ꯄꯣꯖꯤꯇꯤꯚ ꯁꯥꯏꯟ ꯑꯁꯤ ꯃꯁꯥꯅ ꯂꯥꯛꯆꯔꯕꯗꯤ ꯐꯔꯦ, ꯅꯠꯇꯕꯤꯗ ꯂꯥꯛꯅꯅꯕ ꯂꯝꯕꯤ ꯌꯥꯠꯄꯤꯕꯁꯨ ꯌꯥꯏ꯫ ꯏꯃꯨꯡ ꯃꯅꯨꯡꯒꯤ ꯃꯤꯑꯣꯏ ꯑꯣꯏꯔꯒꯗꯤ ꯃꯁꯤ ꯌꯥꯝꯅ ꯂꯨꯅꯗꯤ ꯊꯣꯛꯂꯣꯏ꯫ ꯑꯈꯪ ꯑꯍꯩ ꯂꯣꯟꯅ ꯇꯥꯟꯅꯕꯤꯌꯨ, ꯃꯁꯥ ꯈꯪꯍꯟꯕꯤꯒꯅꯨ꯫ ꯗꯤ-ꯑꯦꯗꯤꯛꯁꯟꯒꯤ ꯁꯥꯏꯀꯣꯂꯣꯖꯤꯁꯠ ꯎꯅꯕꯤꯌꯨ, ꯃꯈꯣꯏꯅ ꯁꯣꯏꯗꯅ ꯀꯔꯤ ꯇꯧꯒꯅꯤ ꯍꯥꯏꯕꯗꯨ ꯍꯥꯏꯔꯛꯀꯅꯤ꯫ ꯄꯣꯖꯤꯇꯤꯚ ꯁꯥꯏꯟ ꯐꯪꯂꯕꯗꯤ ꯏꯁꯥꯁꯤ ꯑꯦꯗꯤꯛ ꯑꯣꯏꯔꯕꯁꯨ ꯅꯣꯔꯃꯦꯜ ꯂꯥꯛꯍꯟꯖꯕ ꯉꯝꯒꯅꯤ꯫ ꯀꯝꯗꯧꯅ ꯍꯥꯏꯕꯗꯨ ꯑꯩ ꯍꯥꯏꯖꯔꯛꯀꯦ꯫ ꯃꯁꯤꯅ ꯑꯅꯤꯁꯨꯕ ꯁ꯭ꯇꯦꯞꯅꯤ꯫ ꯁꯄꯣꯔꯠ ꯅꯦꯠꯋꯥꯔꯛ ꯑꯃ ꯁꯦꯝꯕꯤꯌꯨ꯫ "ꯅꯇꯣꯝꯇꯅ ꯇꯧꯈꯤꯕꯅꯤ, ꯍꯣꯠꯅꯖꯧ" ꯍꯥꯏꯕꯁꯤꯗꯤ ꯌꯥꯔꯣꯏ꯫ "ꯅꯇꯣꯝꯇ ꯀꯥꯔ ꯑꯦꯛꯁꯤꯗꯦꯟ ꯊꯣꯛꯆꯕꯅꯤ, ꯑꯗꯨꯅ ꯅꯇꯣꯝꯇ ꯂꯥꯏꯌꯦꯡꯖꯧ" ꯍꯥꯏꯕꯒ ꯃꯥꯟꯅꯔꯦ꯫ ꯗ꯭ꯔꯒ ꯑꯦꯗꯤꯛꯁꯟ ꯂꯩꯇ꯭ꯔꯤꯉꯩꯗ ꯃꯍꯥꯛꯁꯨ ꯅꯣꯔꯃꯦꯜ ꯄꯨꯟꯁꯤ ꯑꯃ ꯂꯦꯜꯂꯝꯂꯤꯕꯅꯤ꯫ ꯃꯇꯝꯗꯨꯗꯒꯤ ꯍꯧꯔꯒ ꯍꯧꯖꯤꯛ ꯑꯦꯗꯤꯛ ꯑꯣꯏꯔꯕ ꯐꯥꯎꯕꯗ ꯃꯔꯨꯞ ꯀꯌꯥ ꯑꯃꯗꯤ ꯂꯥꯞꯊꯣꯛꯅꯔꯝꯂꯒꯅꯤ꯫ ꯑꯗꯨꯕꯨ ꯁꯣꯏꯗꯅ ꯃꯍꯥꯛꯀꯤ ꯃꯤ ꯈꯔꯗꯤ ꯂꯩꯔꯝꯒꯅꯤ꯫ ꯗ꯭ꯔꯒ ꯑꯦꯗꯤꯛꯁꯟ ꯂꯩꯔꯤꯉꯩꯗꯨꯗ ꯅꯪꯒꯤꯗꯃꯛꯇ ꯂꯦꯞꯄꯤꯔꯤꯕꯁꯤꯡꯗꯨꯒ ꯅꯛꯁꯤꯟꯅꯧ꯫ ꯑꯃ ꯐꯥꯎꯕ ꯂꯩꯇ꯭ꯔꯒꯅ ꯑꯦꯗꯤꯛꯁꯟ ꯇꯣꯛꯂꯒꯦ ꯍꯥꯏꯅ ꯋꯥꯔꯦꯞ ꯂꯧꯔꯕꯁꯤꯡꯒ ꯄꯨꯟꯅꯅꯕ ꯍꯣꯠꯅꯕꯤꯌꯨ꯫ ꯃꯁꯤꯗꯅꯤ ꯗꯤ-ꯑꯦꯗꯤꯛꯁꯟ ꯁꯦꯟꯇꯔꯒꯤ ꯇꯉꯥꯏ ꯐꯗꯕ ꯂꯥꯛꯂꯤꯕꯁꯤ꯫ ꯃꯁꯤꯗꯤ ꯅꯍꯥꯛꯅ ꯂꯩꯔꯤꯕ ꯃꯐꯝꯗꯨꯗ ꯀꯔꯝꯕꯅ ꯈ꯭ꯋꯥꯏꯗꯒꯤ ꯐꯩ ꯍꯥꯏꯕꯁꯤ ꯊꯤꯖꯤꯜꯂꯒ ꯈꯪꯒꯅꯤ꯫ ꯗ꯭ꯔꯒ ꯑꯦꯗꯤꯛꯁꯟꯗꯒꯤ ꯉꯥꯛꯊꯣꯛꯅꯕ ꯍꯣꯠꯅꯔꯤ ꯍꯥꯏꯕꯁꯤ ꯀꯩꯔꯣꯏ ꯂꯩꯀꯥꯏ ꯂꯣꯏꯅ ꯈꯪꯍꯟꯕꯤꯌꯨ, ꯂꯣꯟꯅ ꯇꯧꯕꯤꯒꯅꯨ꯫ ꯃꯁꯤ ꯑꯣꯏꯔꯕꯗꯤ ꯁꯄꯣꯔꯠ ꯃꯌꯥꯝ ꯑꯃꯁꯨ ꯐꯪꯕ ꯍꯦꯟꯒꯅꯤ꯫ ꯑꯍꯨꯝꯁꯨꯕ ꯁ꯭ꯇꯦꯞꯇ ꯄ꯭ꯔꯣꯐꯦꯁꯅꯦꯜ ꯍꯦꯜꯞ ꯂꯧꯕꯤꯌꯨ꯫ ꯁꯥꯏꯀꯤꯌꯥꯇ꯭ꯔꯤꯁꯠ, ꯁꯥꯏꯀꯣꯂꯣꯖꯤꯁꯠ ꯑꯃꯗꯤ ꯀꯥꯎꯟꯁꯦꯂꯔꯁ ꯎꯅꯕꯤꯗꯨꯅ ꯃꯈꯣꯏꯒꯤ ꯃꯇꯦꯡ ꯂꯧꯕꯤꯌꯨ꯫ ꯐꯅꯃꯛ ꯇꯧꯗꯨꯅꯁꯨ ꯃꯈꯣꯏꯒꯤ ꯃꯇꯦꯡ ꯌꯥꯎꯗꯅ ꯐꯍꯟꯕꯗꯤ ꯈꯔ ꯂꯨꯅ ꯊꯣꯛꯀꯅꯤ꯫ ꯊꯕꯛ ꯈꯨꯗꯤꯡꯃꯛ ꯂꯥꯏꯕꯅ ꯐꯔꯣꯏꯗ꯭ꯔꯅꯦ? ꯃꯈꯣꯏꯒ ꯇꯥꯟꯅꯔꯕꯗꯤ ꯈ꯭ꯋꯥꯏꯗꯒꯤ ꯂꯥꯏꯅ ꯐꯍꯟꯕ ꯉꯝꯒꯅꯤ꯫ ꯃꯔꯤꯁꯨꯕꯗ, ꯁ꯭ꯇ꯭ꯔꯦꯁ ꯊꯦꯡꯅꯕꯤꯌꯨ꯫ ꯅꯇꯣꯝꯇ ꯊꯦꯡꯅꯕ ꯉꯝꯂꯒꯗꯤ ꯌꯥꯝꯅ ꯐꯩ꯫ ꯖꯤꯝꯒ ꯆꯠꯂꯒ ꯁꯥꯖꯦꯜ ꯇꯧꯕꯁꯨ ꯁ꯭ꯇ꯭ꯔꯦꯁ ꯐꯕꯅꯤ꯫ ꯅꯠꯇ꯭ꯔꯒꯅ ꯋꯥꯀꯤꯡ ꯆꯠꯄꯤꯌꯨ, ꯁꯥꯏꯀꯜ ꯊꯧꯕꯤꯌꯨ꯫ ꯃꯉꯥꯁꯨꯕꯗ, ꯐꯦꯃꯤꯂꯤꯒ ꯄꯨꯟꯕ꯫ ꯏꯃꯨꯡ ꯃꯅꯨꯡ ꯍꯥꯏꯕꯁꯤꯅ ꯑꯩꯈꯣꯏꯒꯤ ꯈ꯭ꯋꯥꯏꯗꯒꯤ ꯁꯥꯐꯕ ꯃꯇꯦꯡ ꯂꯧꯐꯝꯅꯤ꯫ ꯏꯃꯥ ꯏꯄꯥ, ꯏꯆꯤꯜ ꯏꯅꯥꯎ ꯑꯃꯗꯤ ꯌꯨꯝꯒꯤ ꯃꯤꯑꯣꯏꯁꯤꯡꯗ ꯅꯪꯒ ꯈ꯭ꯋꯥꯏꯗꯒꯤ ꯅꯛꯅꯕꯗꯨꯒ ꯋꯥꯔꯤ ꯋꯥꯇꯥꯏ ꯁꯥꯟꯅꯗꯨꯅ ꯅꯣꯔꯃꯦꯜ ꯄꯨꯟꯁꯤꯗ ꯍꯜꯂꯛꯅꯕ ꯍꯣꯠꯅꯕꯤꯌꯨ꯫ ꯇꯔꯨꯛꯁꯨꯕꯗ, ꯗ꯭ꯔꯒ ꯆꯥꯃꯤꯟꯅꯈꯤꯕ ꯃꯤꯑꯣꯏꯁꯤꯡꯒ ꯄꯨꯟꯕꯤꯒꯅꯨ꯫ ꯃꯤ ꯈꯛꯇ ꯅꯠꯇꯦ, ꯗ꯭ꯔꯒ ꯆꯥꯐꯝ ꯑꯣꯏꯔꯝꯕ ꯃꯐꯝꯁꯤꯡ ꯐꯥꯎꯕ ꯆꯪꯕꯤꯒꯅꯨ꯫ ꯅꯍꯥꯛꯀꯤ ꯀꯥ ꯑꯗꯨ ꯗ꯭ꯔꯒ ꯁꯤꯖꯤꯟꯅꯐꯝ ꯑꯣꯏꯔꯝꯂꯕꯗꯤ ꯀꯥ ꯑꯣꯟꯊꯣꯛꯄꯤꯌꯨ꯫ ꯇꯔꯦꯠꯁꯨꯕꯗ, ꯗ꯭ꯔꯒꯀꯤ ꯏꯈꯧ ꯂꯥꯡꯕ ꯀꯣꯛꯍꯟꯕ ꯆꯪꯏ꯫ ꯃꯁꯤꯗꯤ ꯗꯤꯁꯇ꯭ꯔꯦꯛꯁꯟ ꯂꯩꯍꯜꯂꯒ ꯑꯣꯏꯊꯣꯛꯄ ꯌꯥꯏ꯫ ꯗꯤꯁꯇ꯭ꯔꯦꯛꯁꯟ ꯈꯔꯗꯪ ꯄꯟꯖꯔꯕꯗ, ꯅꯍꯥꯛꯀꯤ ꯄꯥꯟꯗꯝ ꯇꯠꯇꯅ ꯅꯤꯡꯁꯤꯡꯕꯤꯌꯨ꯫ ꯑꯩ ꯗ꯭ꯔꯒ ꯑꯁꯤ ꯂꯦꯞꯇꯕ ꯌꯥꯗꯦ ꯍꯥꯏꯕꯁꯤꯅ ꯄꯥꯟꯗꯝ ꯊꯝꯕꯤꯗꯨꯅ ꯃꯁꯤ ꯍꯟꯖꯤꯟ ꯍꯟꯖꯤꯟ ꯅꯤꯡꯁꯤꯡꯕꯤꯌꯨ꯫ ꯑꯅꯧꯕ ꯍꯩꯅꯕꯤ ꯈꯔ ꯁꯦꯝꯕꯤꯌꯨ꯫ ꯍꯨꯏ ꯂꯣꯏꯕꯁꯨ ꯌꯥꯝꯅ ꯀꯥꯟꯅꯒꯅꯤ ꯈꯜꯂꯤ꯫ ꯄꯨꯟꯁꯤꯒꯤ ꯑꯅꯧꯕ ꯋꯥꯍꯟꯊꯣꯛ ꯑꯃ ꯂꯩꯍꯟꯕꯤꯌꯨ꯫ ꯑꯔꯣꯏꯕꯗ, ꯗ꯭ꯔꯒ ꯁꯤꯖꯤꯟꯅꯅꯤꯡꯂꯛꯄ ꯃꯤꯠꯀꯨꯞꯇ ꯁꯤꯖꯤꯟꯅꯕꯒꯤ ꯃꯍꯨꯠꯇ ꯄꯨꯟꯁꯤꯒꯤ ꯍꯧꯈ꯭ꯔꯕ ꯃꯤꯌꯥꯝꯅ ꯅꯍꯥꯛꯄꯨ ꯇꯨꯀꯠꯆꯅꯔꯝꯗꯕ ꯃꯇꯝ ꯑꯗꯨ ꯅꯤꯡꯁꯤꯡꯗꯨꯅ ꯂꯩꯕꯤꯌꯨ꯫ ꯃꯇꯝ ꯄꯨꯝꯕꯗ ꯗ꯭ꯔꯒꯇ ꯂꯥꯏꯆꯨꯔꯤꯕ ꯃꯤꯁꯛꯇꯨꯗ ꯅꯤꯡꯁꯤꯡꯕꯤꯌꯨ꯫ ꯗ꯭ꯔꯒ ꯑꯦꯗꯤꯛꯁꯟ ꯂꯩꯇꯕꯒꯤ ꯅꯨꯡꯉꯥꯏꯕ ꯄꯨꯟꯁꯤ ꯑꯗꯨ ꯎꯍꯟꯕꯤꯌꯨ꯫ ꯄꯨꯛꯅꯤꯡ ꯍꯟꯊꯕꯤꯒꯅꯨ, ꯁꯣꯏꯗꯅꯃꯛꯀꯤ ꯑꯣꯏꯊꯣꯛꯀꯅꯤ꯫ ꯑꯩꯅ ꯍꯥꯏꯖꯔꯤꯕ ꯈꯔꯁꯤꯗ ꯑꯋꯥꯕ ꯈꯔꯗ ꯑꯣꯏꯔꯕꯁꯨ ꯐꯍꯟꯕ ꯉꯝꯂꯕꯗꯤ, ꯄꯨꯟꯁꯤ ꯆꯨꯞꯄꯒꯤ ꯑꯣꯏꯅ ꯃꯤꯌꯥꯝꯒ ꯇꯣꯠꯅ ꯇꯤꯟꯅꯗꯨꯅ ꯑꯃꯨꯛ ꯍꯟꯅ ꯅꯨꯡꯉꯥꯏꯕ ꯄꯨꯟꯁꯤ ꯑꯃ ꯂꯦꯜꯂꯛꯄ ꯑꯣꯏꯔꯁꯅꯨ ꯍꯥꯏꯅ ꯑꯩꯅꯁꯨ ꯊꯧꯅꯤꯖꯔꯤ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯤ꯫ ꯊꯥꯒꯠꯆꯔꯤ꯫